ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯑꯁꯤ ꯆꯦꯅꯦꯜ ꯑꯁꯤꯒꯤ ꯐꯨꯡꯒꯥ ꯋꯥꯔꯤꯕꯨ ꯂꯦꯞꯇꯅ ꯇꯥꯕꯤꯔꯤꯕ ꯂꯥꯡꯉꯊꯦꯜꯗꯒꯤ ꯃꯔꯨꯞ ꯅꯅꯥꯎꯅ ꯊꯥꯕꯤꯔꯛꯄꯅꯤ꯫ ꯍꯧꯖꯤꯛ ꯃꯌꯥꯝꯒꯤ ꯃꯐꯝꯗ ꯈꯨꯗꯣꯜ ꯇꯝꯖꯔꯤ ꯐꯨꯡꯒꯥ ꯋꯥꯔꯤ ꯀꯩ ꯑꯃꯗꯤ ꯁꯟ꯫ ꯊꯥꯏꯅ ꯃꯃꯥꯡꯉꯩꯗ ꯁꯟꯕꯤ ꯑꯃꯒ ꯀꯩ ꯑꯃꯒ ꯃꯔꯨꯞ ꯁꯥꯟꯅꯔꯝꯃꯤ꯫ ꯃꯈꯣꯏ ꯑꯅꯤꯒꯤ ꯃꯆꯥ ꯑꯅꯤ ꯂꯩꯔꯝꯃꯤ꯫ ꯅꯣꯡꯃꯗꯤ ꯀꯩ ꯑꯁꯤꯅ ꯁꯟꯕꯤꯗ, "ꯏꯇꯥ, ꯏꯁꯤꯡ ꯊꯛꯄ ꯇꯨꯔꯦꯜꯗ ꯆꯠꯂꯨꯁꯤ꯫" "ꯍꯣꯏ ꯏꯇꯥ, ꯑꯩꯁꯨ ꯏꯁꯤꯡ ꯌꯥꯝꯅ ꯈꯧꯔꯥꯡꯉꯤ꯫" ꯃꯈꯣꯏ ꯑꯅꯤ ꯏꯁꯤꯡ ꯊꯛꯄ ꯇꯨꯔꯦꯜꯗ ꯂꯥꯛꯂꯝꯃꯤ꯫ ꯇꯨꯔꯦꯜ ꯌꯧꯔꯒ ꯀꯩ ꯑꯗꯨꯅ ꯃꯊꯛꯇ ꯏꯁꯤꯡ ꯊꯛꯏ, ꯁꯟꯕꯤ ꯑꯗꯨꯅ ꯃꯈꯥꯗ ꯏꯁꯤꯡ ꯊꯛꯏ꯫ ꯀꯩ ꯑꯗꯨꯅ ꯁꯟꯕꯤ ꯑꯗꯨꯕꯨ ꯌꯥꯝꯅ ꯆꯥꯅꯤꯡꯂꯤ꯫ ꯑꯗꯨꯗꯒꯤ ꯑꯁꯨꯝꯅ ꯍꯥꯏꯔꯛꯏ, "ꯏꯇꯥ, ꯏꯁꯤꯡ ꯅꯩꯊꯔꯛꯀꯅꯨ꯫" ꯁꯟꯕꯤ ꯑꯗꯨꯅ ꯍꯥꯏꯔꯛꯏ, "ꯑꯦ, ꯀꯔꯤꯅꯣ ꯏꯇꯥ, ꯑꯩꯅ ꯃꯈꯥꯗ ꯊꯛꯂꯒ ꯏꯇꯥꯅ ꯃꯊꯛꯇ ꯂꯩꯔꯒ ꯊꯛꯂꯒ ꯀꯃꯥꯏꯅ ꯑꯩꯅ ꯏꯁꯤꯡ ꯅꯩꯔꯤꯅꯣ? ꯀꯔꯤ, ꯅꯪꯅ ꯑꯩꯒꯤ ꯆꯤꯟꯊꯛꯇ ꯈꯨꯝꯕꯗꯤ?" ꯍꯥꯏꯅ ꯁꯟꯕꯤ ꯑꯗꯨꯕꯨ ꯃꯉꯛꯇ ꯂꯥꯛꯇꯨꯅ ꯍꯥꯠꯇꯣꯛꯄꯤꯔꯦ꯫ ꯁꯟꯕꯤ ꯑꯗꯨꯒꯤ ꯏ ꯑꯗꯨ ꯃꯕꯨꯛ ꯄꯦꯟꯅ ꯊꯛꯂꯕ ꯃꯇꯨꯡꯗ ꯃꯌꯨꯝꯗ ꯍꯜꯂꯛꯏ꯫ ꯌꯨꯝ ꯌꯧꯔꯒ ꯃꯆꯥꯅ ꯍꯪꯂꯛꯏ, "ꯏꯃꯥ, ꯏꯅꯥꯎꯒꯤ ꯃꯃꯥꯗꯤ ꯀꯗꯥꯏꯗ ꯂꯩꯍꯧꯔꯦ?" ꯋꯥ ꯑꯗꯨ ꯇꯥꯕꯗ ꯀꯩꯅ, "ꯃꯥꯗꯤ ꯂꯝ ꯍꯦꯟꯕꯒꯤ ꯑꯩꯅ ꯆꯥꯊꯣꯛꯈ꯭ꯔꯦ꯫ ꯋꯥ ꯑꯗꯨ ꯇꯥꯔꯨꯕꯗꯒꯤ ꯏꯅꯥꯎꯒꯤ ꯃꯃꯥ ꯂꯩꯇ꯭ꯔꯕꯅꯤꯅ ꯑꯩꯁꯨ ꯏꯃꯥ ꯂꯩꯇꯕ ꯃꯆꯥ ꯍꯥꯏꯕꯗꯨ ꯑꯣꯏꯔꯒꯦ" ꯍꯥꯏꯗꯨꯅ ꯃꯃꯥ ꯑꯗꯨꯕꯨ ꯁꯔꯥꯛꯐꯝꯗ ꯂꯥꯛꯇꯨꯅ ꯍꯥꯠꯇꯣꯛꯂꯦ꯫ ꯃꯃꯥ ꯑꯗꯨ ꯊꯅꯝꯗꯨꯅ ꯃꯈꯣꯏ ꯑꯅꯤ ꯂꯥꯛꯂꯤ꯫ ꯃꯈꯣꯏ ꯑꯅꯤꯅ ꯁꯨꯝ ꯁꯨꯝ ꯂꯥꯛꯄꯗ ꯁꯟ ꯃꯆꯥ ꯑꯗꯨ ꯏꯁꯤꯡ ꯌꯥꯝꯅ ꯈꯧꯔꯥꯡꯂꯛꯇꯨꯅ ꯀꯩ ꯃꯆꯥ ꯑꯗꯨꯗ ꯍꯥꯏꯔꯛꯏ, "ꯌꯥꯝꯕꯨꯡ, ꯑꯩ ꯏꯁꯤꯡ ꯌꯥꯝꯅ ꯈꯧꯔꯥꯡꯉꯤ꯫" ꯀꯩꯅ, "ꯍꯩ, ꯅꯪ ꯁꯤꯗ ꯂꯩꯔꯝꯃꯨ ꯎ ꯃꯈꯣꯡꯁꯤꯗ, ꯑꯩ ꯅꯪꯒꯤ ꯏꯁꯤꯡ ꯊꯤꯔꯨꯒꯦ" ꯍꯥꯏꯔꯝꯗꯨꯅ ꯆꯠꯈ꯭ꯔꯦ꯫ ꯑꯁꯨꯝꯅ ꯆꯠꯈ꯭ꯔꯤꯉꯩꯗ ꯅꯤꯡꯊꯧꯒꯤ ꯃꯅꯥꯏ ꯁꯥꯗꯥꯟꯕ ꯂꯥꯛꯂꯝꯃꯤ꯫ ꯁꯥ ꯊꯤꯔꯛꯄꯗ ꯁꯟꯅꯥꯎ ꯑꯃ ꯂꯩꯕꯗꯨ ꯎꯕꯗ ꯐꯥꯗꯨꯅ ꯄꯨꯈ꯭ꯔꯦ꯫ ꯁꯟꯅꯥꯎ ꯑꯗꯨꯅ ꯃꯌꯥꯝꯕ ꯑꯗꯨꯕꯨ ꯀꯧ ꯀꯧꯗꯨꯅ ꯆꯠꯂꯤ꯫ ꯀꯩ ꯑꯗꯨꯅ ꯇꯥꯔꯗꯨꯅ ꯃꯅꯥꯎ ꯑꯗꯨꯕꯨ ꯊꯤꯔꯛꯄꯗ ꯅꯤꯡꯊꯧꯒꯤ ꯃꯅꯥꯏ ꯁꯥꯗꯥꯟꯕꯁꯤꯡꯅ ꯐꯥꯗꯨꯅ ꯄꯨꯕꯗꯨ ꯎꯔꯦ꯫ ꯀꯩꯅ ꯍꯥꯏꯔꯛꯏ, "ꯅꯈꯣꯏꯅ ꯑꯩꯈꯣꯏ ꯑꯅꯤꯕꯨ ꯄꯨꯟꯅ ꯍꯥꯠꯄꯤꯌꯨ, ꯑꯗꯨꯒ ꯑꯩꯈꯣꯏ ꯑꯅꯤꯒꯤ ꯀꯣꯛ ꯑꯁꯤꯗꯤ ꯃꯐꯝ ꯑꯁꯤꯗ ꯊꯝꯕꯤꯔꯝꯃꯨ꯫" ꯁꯥꯗꯥꯟꯕꯁꯤꯡ ꯑꯗꯨꯅ ꯌꯥꯔꯗꯨꯅ ꯃꯈꯣꯏ ꯑꯅꯤꯕꯨ ꯍꯥꯠꯇꯣꯛꯇꯨꯅ ꯃꯁꯥꯁꯤꯡꯗꯨ ꯄꯨꯗꯨꯅ ꯆꯠꯈ꯭ꯔꯦ꯫ ꯀꯩ ꯑꯗꯨꯒꯤ ꯃꯀꯣꯛ ꯑꯗꯨꯒ ꯁꯟ ꯑꯗꯨꯒꯤ ꯃꯀꯣꯛ ꯑꯗꯨꯒ ꯍꯦꯛ ꯂꯩꯕꯥꯛꯇ ꯇꯥꯕꯒ ꯋꯥꯅꯧ ꯑꯣꯏꯅ ꯍꯧꯈ꯭ꯔꯦ꯫ ꯑꯁꯨꯝꯅ ꯅꯣꯡꯃ ꯅꯣꯡꯃ ꯆꯥꯎꯔꯛꯂꯤ꯫ ꯅꯣꯡꯃꯗꯤ ꯅꯤꯡꯊꯧ ꯃꯅꯥꯏꯁꯤꯡꯗꯨ ꯁꯤꯡ ꯆꯟꯕ ꯂꯥꯛꯂꯝꯃꯤ꯫ ꯁꯤꯡ ꯆꯜꯂꯕ ꯃꯇꯨꯡꯗ ꯊꯧꯔꯤ ꯊꯤꯔꯛꯂꯤ꯫ ꯊꯧꯔꯤ ꯐꯪꯗꯕꯗꯒꯤ ꯑꯁꯨꯝ ꯌꯦꯡꯗꯨꯅ ꯂꯥꯛꯄꯗ ꯐꯖꯔꯕ ꯋꯥ ꯑꯅꯤ ꯍꯧꯕꯗꯨ ꯎꯔꯨꯔꯦ꯫ ꯋꯥ ꯑꯗꯨ ꯌꯥꯟꯂꯒ ꯑꯁꯤ ꯑꯣꯏꯅ ꯇꯧꯔꯁꯤ ꯍꯥꯏꯅꯩ꯫ ꯋꯥ ꯑꯗꯨꯗ ꯊꯥꯡꯅ ꯌꯥꯟꯕꯗ ꯋꯥꯅ ꯍꯥꯏꯔꯛꯏ, "ꯑꯩꯈꯣꯏꯕꯨ ꯌꯥꯟꯕꯤꯒꯅꯨ꯫" ꯅꯤꯡꯊꯧ ꯃꯅꯥꯏꯁꯤꯡꯗꯨ ꯉꯛꯂꯦ꯫ ꯀꯗꯣꯝꯗꯒꯤꯅꯣ ꯋꯥ ꯉꯥꯡꯂꯛꯂꯤꯕꯁꯤꯕꯣ ꯈꯟꯗꯨꯅ ꯀꯣꯏꯌꯦꯡ ꯌꯦꯡꯉꯤ꯫ ꯀꯅꯥꯁꯨ ꯎꯕꯗꯒꯤ ꯑꯃꯨꯛꯀꯁꯨ ꯌꯥꯟꯂꯤ, ꯑꯗꯨꯕꯨ ꯑꯃꯨꯛꯀꯁꯨ ꯋꯥ ꯌꯥꯟꯕꯤꯒꯅꯨ ꯍꯥꯏꯔꯛꯏ꯫ ꯋꯥꯗꯨ ꯇꯥꯔꯕꯗ ꯅꯤꯡꯊꯧ ꯃꯅꯥꯏꯅ, "ꯑꯩꯈꯣꯏ ꯁꯤꯡ ꯆꯟꯕ ꯂꯥꯛꯄꯅꯤ, ꯄꯨꯟꯅꯅꯕ ꯊꯧꯔꯤ ꯂꯩꯇꯕꯗꯒꯤ ꯊꯧꯔꯤ ꯊꯤꯖꯔꯛꯄꯅꯤ" ꯍꯥꯏꯔꯕꯗ ꯋꯥꯅ ꯍꯥꯏꯔꯛꯏ, "ꯑꯩꯈꯣꯏ ꯏꯆꯤꯟ ꯏꯅꯥꯎꯅꯤ꯫ ꯅꯈꯣꯏꯅ ꯌꯥꯟꯒꯦ ꯈꯜꯂꯕꯗꯤ ꯋꯥꯁꯤꯒꯤ ꯃꯀꯣꯛ ꯊꯪꯕ ꯁꯔꯨꯛꯁꯤ ꯐꯤꯖꯪꯅ ꯈꯟꯗꯨꯅ ꯅꯨꯃꯤꯠ 7ꯅꯤ ꯊꯝꯃꯨ" ꯍꯥꯏꯅ ꯍꯥꯏꯔꯛꯏ꯫ ꯋꯥ ꯑꯗꯨ ꯇꯥꯔꯗꯨꯅ ꯅꯤꯡꯊꯧ ꯃꯅꯥꯏꯁꯤꯡ ꯑꯗꯨ ꯌꯥꯔꯦ꯫ ꯑꯁꯨꯝꯅ ꯀꯣꯅꯨꯡꯗ ꯄꯨꯔꯗꯨꯅ ꯅꯤꯡꯊꯧꯗ ꯐꯥꯎ ꯇꯝꯂꯗꯨꯅ ꯅꯤꯡꯊꯧ ꯑꯗꯨꯅ ꯅꯨꯃꯤꯠ 7ꯅꯤ ꯐꯤꯖꯪ ꯈꯜꯂꯗꯨꯅ ꯊꯝꯈ꯭ꯔꯦ꯫ ꯅꯨꯃꯤꯠ 7ꯅꯤ ꯍꯦꯛ ꯁꯨꯕꯒ ꯐꯖꯔꯕ ꯅꯨꯄꯥ ꯃꯆꯥ ꯑꯅꯤ ꯑꯣꯜꯂꯛꯂꯦ꯫ ꯅꯤꯡꯊꯧ ꯑꯗꯨ ꯇꯧꯔꯤꯕ ꯃꯑꯣꯡꯗꯨ ꯎꯕꯗ ꯌꯥꯝꯅ ꯉꯛꯏ꯫ ꯑꯗꯨꯕꯨ ꯏꯁꯣꯔꯒꯤ ꯃꯆꯥꯅꯤ ꯈꯟꯗꯨꯅ ꯅꯨꯡꯁꯤꯅ ꯂꯨꯅ ꯇꯧꯕꯤꯗꯨꯅ ꯌꯣꯛꯏ꯫ ꯑꯉꯥꯡ ꯑꯗꯨꯒꯤ ꯃꯃꯤꯡꯁꯨ ꯆꯟꯗ꯭ꯔꯍꯥꯖꯥ ꯁꯨꯖꯃꯅꯤ ꯊꯣꯟꯕꯤꯔꯦ꯫ ꯑꯁꯨꯝꯅ ꯑꯉꯥꯡꯁꯤꯡꯗꯨ ꯅꯣꯡꯃ ꯅꯣꯡꯃ ꯆꯥꯎꯔꯛꯇꯨꯅ ꯄꯥꯈꯪ ꯃꯆꯥ ꯐꯥꯔꯛꯂꯦ꯫ ꯅꯣꯡꯃꯗꯤ ꯃꯈꯣꯏ ꯑꯅꯤꯅ ꯁꯥꯟꯅꯕ ꯁꯨꯝ ꯂꯥꯛꯄꯗ ꯈꯣꯡꯅꯥꯡ ꯑꯃꯒꯤ ꯃꯈꯣꯡꯗ ꯁꯥꯟꯅꯗꯨꯅ ꯂꯩꯔꯤꯉꯩ, ꯂꯩꯕꯥꯛ ꯑꯃꯒꯤ ꯅꯤꯡꯊꯧ ꯑꯣꯏꯅꯕ ꯂꯩꯇꯕꯅ ꯁꯥꯃꯨ ꯊꯥꯗꯣꯛꯇꯨꯅ ꯊꯤꯍꯜꯂꯛꯄ ꯃꯇꯥꯡ ꯑꯣꯏꯕꯗꯒꯤ ꯆꯟꯗ꯭ꯔꯍꯥꯖꯥ ꯑꯗꯨ ꯁꯥꯃꯨꯅ ꯃꯅꯥꯇꯣꯟꯅ ꯀꯣꯠꯂꯗꯨꯅ ꯃꯅꯒꯟꯗ ꯍꯥꯞꯇꯨꯅ ꯄꯨꯈ꯭ꯔꯦ꯫ ꯃꯅꯥꯎ ꯑꯗꯨꯅ ꯂꯝꯕꯤ ꯈꯪꯅꯕꯅꯤ ꯍꯥꯏꯗꯨꯅ ꯃꯌꯥꯝꯕ ꯑꯗꯨꯒꯤ ꯌꯥꯎꯔꯛꯄ ꯐꯤ ꯑꯗꯨ ꯃꯆꯦꯠ ꯃꯆꯦꯠ ꯁꯦꯠꯇꯨꯅ ꯃꯥꯅ ꯆꯠꯂꯤꯕ ꯂꯝꯕꯤꯗꯨꯗ ꯊꯥꯗꯔꯝꯃꯤ꯫ ꯁꯥꯃꯨ ꯑꯗꯨꯅ ꯄꯨꯈꯤꯕꯗꯒꯤ ꯆꯟꯗ꯭ꯔꯍꯥꯁꯗꯤ ꯅꯤꯡꯊꯧ ꯑꯣꯏꯗꯨꯅ ꯅꯨꯡꯉꯥꯏꯅ ꯄꯥꯟꯈ꯭ꯔꯦ꯫ ꯃꯅꯥꯎ ꯑꯃ ꯂꯩꯔꯤ ꯍꯥꯏꯕ ꯐꯥꯎ ꯀꯥꯎꯈ꯭ꯔꯦ꯫ ꯃꯅꯥꯎꯅꯨꯄꯥ ꯑꯗꯨꯗꯤ ꯃꯌꯥꯝꯕ ꯑꯗꯨꯅ ꯆꯠꯈꯤꯕꯗ ꯊꯥꯗꯔꯝꯕ ꯐꯤꯖꯦꯠ ꯑꯗꯨꯒꯤ ꯃꯥꯏꯀꯩ ꯑꯗꯨꯕꯨ ꯌꯦꯡꯗꯨꯅ ꯑꯁꯨꯝ ꯑꯁꯨꯝ ꯂꯥꯛꯄꯗ ꯐꯖꯔꯕ ꯀꯣꯅꯨꯡ ꯑꯃꯒꯤ ꯃꯄꯥꯗ ꯂꯦꯞꯈꯤꯕꯗꯨ ꯎꯕꯗ ꯃꯥꯂꯤꯅꯤꯒꯤ ꯃꯌꯨꯝꯕꯨ ꯊꯤꯔꯛꯇꯨꯅ ꯂꯥꯛꯂꯤ꯫ ꯃꯥꯂꯤꯅꯤ ꯑꯗꯨꯕꯨ ꯊꯦꯡꯅꯔꯒ ꯃꯥꯂꯤꯅꯤꯗ ꯍꯥꯏꯔꯛꯏ, "ꯏꯕꯦꯟ, ꯑꯩ ꯃꯇꯝ ꯈꯔ ꯏꯕꯦꯟꯒꯤ ꯌꯨꯝ ꯑꯁꯤꯗ ꯂꯩꯖꯒꯦ꯫" ꯃꯥꯂꯤꯅꯤꯅ, "ꯍꯣꯏ, ꯏꯁꯨꯅ ꯂꯩꯅꯤꯡꯕ ꯃꯇꯝ ꯐꯥꯎꯕ ꯅꯨꯡꯉꯥꯏꯅ ꯂꯩꯊꯣꯛꯎ ꯏꯁꯨꯁꯤꯗꯤ" ꯍꯥꯏꯔꯒ ꯂꯩꯍꯜꯂꯤ꯫ ꯑꯁꯨꯝꯅ ꯃꯇꯝ ꯈꯔ ꯂꯩꯔꯕ ꯃꯇꯨꯡꯗ ꯁꯨꯖꯃꯅꯤꯅ ꯍꯥꯏꯔꯛꯏ, "ꯏꯕꯦꯟ, ꯏꯕꯦꯟꯒꯤ ꯂꯝꯗꯝ ꯑꯁꯤꯗ ꯄꯥꯜꯂꯤꯕ ꯅꯤꯡꯊꯧ ꯑꯁꯤꯗ ꯋꯥꯔꯤ ꯑꯃꯠꯇ ꯂꯤꯖꯒꯦ ꯍꯥꯏꯕꯤꯌꯨ꯫" ꯋꯥꯗꯨ ꯇꯥꯕꯗ ꯃꯥꯂꯤꯅꯤꯅ ꯍꯥꯏꯔꯛꯏ, "ꯅꯕꯦꯟꯅ ꯍꯌꯦꯡ ꯀꯣꯅꯨꯡ ꯀꯥꯕꯗ ꯍꯥꯏꯒꯦ꯫" ꯃꯥꯂꯤꯅꯤ ꯑꯗꯨ ꯀꯣꯅꯨꯡ ꯀꯥꯔꯛꯏ, ꯑꯗꯨꯒ ꯅꯤꯡꯊꯧꯗ ꯍꯥꯏꯔꯛꯏ, "ꯏꯅꯤꯡꯊꯧ, ꯏꯕꯨꯡꯉꯣ, ꯅꯅꯥꯏ ꯑꯩꯒꯤ ꯏꯁꯨ ꯅꯨꯄꯥ ꯑꯃꯈꯛ ꯂꯩꯖꯩ꯫ ꯋꯥꯔꯤ ꯑꯃꯨꯛꯇ ꯂꯤꯖꯒꯦ ꯍꯥꯏꯌꯦ꯫" ꯋꯥꯗꯨ ꯇꯥꯕꯗ ꯅꯤꯡꯊꯧ ꯑꯗꯨꯅ, "ꯏꯕꯦꯟ, ꯌꯥꯒꯅꯤ, ꯄꯨꯔꯛꯑꯣ" ꯍꯥꯏꯗꯨꯅ ꯃꯥꯂꯤꯅꯤ ꯑꯗꯨꯗ ꯍꯥꯏꯔꯝꯃꯤ꯫ ꯃꯥꯂꯤꯅꯤ ꯑꯗꯨ ꯃꯌꯨꯝ ꯍꯜꯂꯛꯇꯨꯅ ꯁꯨꯖꯃꯅꯤꯗ ꯇꯝꯂꯤ꯫ ꯅꯣꯡꯉꯥꯜꯂꯒ ꯀꯣꯅꯨꯡ ꯀꯥꯔꯗꯨꯅ ꯋꯥꯔꯤ ꯂꯤꯕ ꯍꯧꯔꯛꯂꯤ꯫ ꯁꯟꯒ ꯀꯩꯒ ꯃꯔꯨꯞ ꯁꯥꯟꯅꯕ, ꯃꯃꯥꯕꯨ ꯍꯥꯠꯈꯤꯕ ꯋꯥꯅꯧ ꯑꯣꯏꯅ ꯍꯧꯕ, ꯃꯆꯤꯟ ꯃꯅꯥꯎ ꯁꯥꯟꯅꯔꯤꯉꯩꯗ ꯁꯃꯨꯅ ꯃꯌꯥꯝꯕ ꯑꯗꯨ ꯃꯅꯒꯟꯗ ꯍꯥꯞꯇꯨꯅ ꯄꯨꯈꯤꯕ ꯋꯥꯔꯤ ꯄꯨꯝꯕ ꯂꯤꯔꯛꯂꯝꯃꯤ꯫ ꯋꯥꯔꯤ ꯑꯗꯨ ꯇꯥꯕꯗꯒꯤ ꯃꯌꯥꯝꯕ ꯑꯗꯨꯁꯨ ꯃꯅꯥꯎꯅꯨꯄꯥꯅꯤ ꯍꯥꯏꯕ ꯈꯪꯂꯛꯇꯨꯅ ꯅꯨꯡꯁꯤꯅ ꯀꯣꯟꯁꯤꯟꯕꯤꯗꯨꯅ ꯃꯆꯤꯟ ꯃꯅꯥꯎꯗꯨ ꯅꯨꯡꯉꯥꯏ ꯌꯥꯏꯐꯅ ꯄꯥꯟꯈꯤ꯫ ꯍꯩꯔꯥꯡ ꯂꯩꯔꯥꯡꯅ ꯄꯨꯖꯔꯛꯄ ꯐꯨꯡꯒꯥ ꯋꯥꯔꯤ ꯑꯁꯤ ꯉꯁꯤꯒꯤ ꯑꯣꯏꯅ, ꯍꯩꯔꯥꯡ ꯂꯩꯔꯥꯡꯅ ꯄꯨꯖꯔꯛꯂꯤꯕ ꯐꯨꯡꯒꯥ ꯋꯥꯔꯤ ꯑꯁꯤ ꯉꯁꯤꯒꯤ ꯑꯣꯏꯅꯗꯤ ꯃꯇꯥꯡ ꯑꯁ꯭ꯋꯥꯏꯗ ꯂꯣꯏꯁꯤꯟꯖꯔꯦ꯫ ꯍꯌꯦꯡ ꯁꯤꯗꯒꯤ ꯍꯦꯟꯅ ꯅꯨꯡꯉꯥꯏꯕ ꯋꯥꯔꯤꯒ ꯂꯣꯏꯅꯅ ꯃꯌꯥꯝ ꯑꯃꯨꯛ ꯊꯦꯡꯅꯁꯤ꯫